ꯑꯩꯈꯣꯏ ꯁꯣꯁꯤꯌꯦꯜ ꯋꯦꯜꯐꯦꯌꯔ ꯗꯤꯄꯥꯔꯠꯃꯦꯟꯇꯒꯤ ꯂꯥꯛꯆꯕꯅꯤ ꯏꯆꯟ ꯂꯩꯁꯥꯕꯤ ꯑꯃꯅ ꯁꯨꯃꯥꯏꯅ ꯃꯥꯏ ꯄꯥꯛꯅ ꯐꯥꯔꯝ ꯑꯃ ꯇꯧꯔꯦ ꯇꯥꯕꯗꯒꯤ ꯏꯆꯟꯒꯤꯁꯨ ꯎꯅꯖꯒꯦ ꯑꯗꯨꯒ ꯐꯥꯔꯝꯁꯤꯕꯨꯁꯨ ꯌꯦꯡꯖꯒꯦꯅ ꯂꯥꯛꯆꯔꯤꯅꯤ ꯏꯆꯜꯒꯤ ꯃꯤꯡ ꯌꯨꯝꯅ ꯑꯝꯇ ꯍꯥꯏꯕꯤꯌꯨ ꯑꯩ ꯃꯣꯡꯖꯝ ꯏꯆꯟꯕꯤ ꯀꯧꯖꯩ ꯀꯔꯤ ꯋꯥꯈꯜꯂꯣꯟꯗꯒꯤ ꯐꯥꯔꯝ ꯑꯁꯤ ꯇꯧꯈꯤꯕꯅꯣ ꯏꯃꯥ ꯄꯥꯕꯨꯡꯁꯨ ꯂꯩꯈꯤꯗ꯭ꯔꯦꯅ ꯇꯥꯏ ꯃꯗꯨꯅ ꯀꯝꯗꯧꯅ ꯂꯩꯈꯤꯗꯕꯅꯣ ꯍꯥꯏꯐꯦꯠꯇꯪ ꯍꯥꯏꯕꯤꯌꯨ ꯍꯥꯏꯌꯨ ꯍꯥꯏꯌꯨ ꯁꯦꯡꯅ ꯑꯗꯨꯝ ꯍꯥꯏꯌꯨ ꯏꯆꯥꯁꯤꯗꯤ ꯑꯩꯒꯤ ꯄꯥꯕꯨꯡ ꯄꯨꯂꯤꯁ ꯑꯣꯐꯤꯁꯔꯅꯤ ꯅꯣꯡꯃ ꯄꯥꯕꯨꯡꯅ ꯂꯨꯆꯤꯡꯕ ꯄꯨꯂꯤꯁ ꯇꯤꯝ ꯑꯃꯅ ꯂꯝꯕꯤꯗ ꯐꯤꯁꯀꯤꯡ ꯇꯧꯗꯨꯅ ꯂꯩꯔꯤꯉꯩ ꯕ꯭ꯂꯦꯛ ꯄꯣꯁ ꯊꯦꯠꯄ ꯕꯣꯂꯦꯔꯣ ꯑꯃ ꯊꯦꯡꯅꯕꯗꯒꯤ ꯈꯥꯝꯗꯨꯅ ꯆꯦꯛ ꯇꯧꯕꯗ ꯗ꯭ꯔꯒ ꯃꯌꯥꯝ ꯑꯃ ꯌꯥꯎꯔꯝꯗꯨꯅ ꯐꯥꯈꯤ ꯗ꯭ꯔꯥꯏꯚꯔꯗꯨꯅ ꯍꯥꯏꯕꯗꯒꯤ ꯃꯁꯤꯡ ꯌꯥꯝꯂꯕ ꯗ꯭ꯔꯒꯁꯤꯡꯗꯣ ꯂꯝꯗꯝꯁꯤꯒꯤ ꯂꯩꯉꯥꯛꯄ ꯌꯥꯎꯔꯤꯕ ꯑꯉꯝ ꯑꯊꯧ ꯑꯃꯒꯤꯅꯤ ꯍꯥꯏꯕ ꯈꯪꯈꯤ ꯃꯊꯛ ꯊꯣꯡꯕ ꯄꯨꯂꯤꯁ ꯑꯣꯐꯤꯁꯔ ꯀꯌꯥꯅ ꯑꯃꯗꯤ ꯃꯇꯝꯗꯨꯒꯤ ꯆꯤꯞ ꯃꯤꯅꯤꯁꯇꯔ ꯐꯥꯎꯕ ꯗ꯭ꯔꯒꯀꯤ ꯀꯦꯁ ꯑꯗꯨꯕꯨ ꯋꯤꯗ꯭ꯔꯣ ꯇꯧꯅꯕ ꯃꯥꯡꯍꯟꯈꯤꯅꯕ ꯑꯩꯈꯣꯏ ꯄꯥꯕꯨꯡꯗ ꯏꯟꯁꯇ꯭ꯔꯛꯁꯟ ꯀꯌꯥ ꯄꯤꯔꯛꯈꯤ ꯊꯦꯝꯃꯛꯈꯤ ꯀꯤꯍꯜꯂꯛꯈꯤ ꯑꯗꯨꯕꯨ ꯄꯥꯕꯨꯡꯅ ꯌꯥꯈꯤꯗꯦ ꯃꯈꯣꯏꯅ ꯗ꯭ꯔꯥꯏꯚꯔꯗꯨꯗ ꯂꯨꯄꯥ ꯂꯥꯈ 10 ꯄꯤꯒꯅꯤ ꯃꯥꯒꯤ ꯏꯃꯨꯡ ꯃꯅꯨꯡꯕꯨ ꯐꯖꯅ ꯌꯦꯡꯁꯤꯟꯕꯤꯒꯅꯤ ꯍꯥꯏꯅ ꯊꯦꯝꯃꯒ ꯌꯥꯝꯈ꯭ꯔꯕ ꯗ꯭ꯔꯒꯇꯨꯒꯤ ꯃꯄꯨ ꯗ꯭ꯔꯥꯏꯚꯔꯗꯨꯕꯨ ꯑꯣꯏꯍꯟꯈꯤ ꯍꯥꯏꯅꯈꯤꯕ ꯋꯥꯁꯤꯡꯗꯣ ꯉꯥꯡꯂꯛꯇꯕꯗꯒꯤ ꯗ꯭ꯔꯥꯏꯚꯔꯗꯨꯅ ꯑꯁꯦꯡꯕ ꯋꯥꯔꯤꯁꯤꯡꯗꯣ ꯄꯥꯕꯨꯡꯗ ꯂꯤꯊꯣꯔꯛꯈꯤ ꯑꯗꯨꯒ ꯃꯊꯟꯇ ꯖꯦꯜꯗ ꯊꯧꯔꯤ ꯌꯥꯟꯗꯨꯅ ꯁꯤꯖꯈꯤ ꯑꯃꯣꯠꯄ ꯀꯌꯥꯗꯨꯕꯨ ꯄꯦꯟꯗꯕꯗꯒꯤ ꯄꯥꯕꯨꯡꯅ ꯊꯕꯛꯇꯒꯤ ꯔꯤꯖꯥꯏꯟ ꯇꯧꯒꯦ ꯈꯜꯂꯤꯉꯩ ꯅꯣꯡꯃ ꯈꯪꯍꯧꯗꯅ ꯁꯛꯈꯪꯗꯕ ꯅꯨꯄꯥ ꯑꯅꯤ ꯂꯥꯛꯇꯨꯅ ꯑꯩꯒꯤ ꯏꯃꯥꯃꯛꯇꯗ ꯄꯥꯕꯨꯡꯅ ꯅꯠꯇꯅ ꯏꯃꯥꯕꯨꯁꯨ ꯅꯣꯡꯃꯩꯅ ꯀꯥꯞꯇꯨꯅ ꯍꯥꯠꯇꯣꯛꯄꯤꯈꯤ ꯃꯤꯍꯥꯠꯄꯁꯤꯡꯗꯣ ꯍꯧꯖꯤꯛ ꯐꯥꯎꯕ ꯂꯩꯉꯥꯛꯅ ꯄꯨꯊꯣꯛꯄ ꯉꯝꯗꯅ ꯂꯩ ꯋꯥꯔꯤꯁꯦ ꯇꯥꯕꯗ ꯑꯩꯈꯣꯏꯁꯨ ꯌꯥꯝ ꯅꯨꯡꯉꯥꯏꯇꯦ ꯐꯔꯦ ꯀꯔꯝꯕ ꯋꯥꯈꯜꯂꯣꯟꯗꯒꯤ ꯐꯥꯔꯝꯁꯤꯡꯁꯦ ꯇꯧꯈꯤꯕꯅꯣ ꯁꯤꯝꯇꯪ ꯍꯥꯏꯕꯤꯌꯨ ꯑꯔꯦꯝꯕꯗ ꯃꯇꯝ ꯃꯥꯡꯍꯜꯂꯕ ꯃꯤꯅ ꯃꯌꯥꯏ ꯀꯥꯕ ꯆꯤꯟꯖꯥꯛ ꯆꯥꯕꯗ ꯅꯠꯇꯅ ꯐꯠꯇꯕ ꯊꯕꯛꯇ ꯍꯩꯅꯕꯤ ꯊꯝꯃꯤ ꯑꯗꯨꯅ ꯁꯨꯔꯝ ꯆꯠꯂꯝ ꯈꯪꯗ꯭ꯔꯕ ꯒꯣꯔꯃꯦꯟꯒꯤ ꯊꯕꯛ ꯇꯧꯕ ꯉꯝꯖꯗ꯭ꯔꯕ ꯀꯌꯥꯕꯨ ꯋꯥ ꯀꯜꯆꯔ ꯑꯃ ꯄꯨꯔꯛꯅꯕ ꯑꯣꯔꯒꯥꯅꯤꯛ ꯐꯥꯔꯃꯤꯡ ꯇꯧꯗꯨꯅ ꯁꯦꯟꯃꯤꯠꯂꯣꯟ ꯐꯒꯠꯅꯕ ꯍꯣꯠꯅꯕꯒ ꯂꯣꯏꯅꯅ ꯗ꯭ꯔꯒ ꯆꯥꯕ ꯌꯣꯟꯕꯁꯤꯡꯕꯨ ꯑꯦꯋꯥꯔꯅꯦꯁ ꯄꯤꯗꯨꯅ ꯋꯥꯔꯜ ꯀꯜꯆꯔꯗ ꯃꯥꯏ ꯑꯣꯟꯁꯤꯜꯍꯟꯕ ꯍꯥꯏꯕꯒꯤ ꯄꯥꯟꯗꯝꯗ ꯑꯩꯒꯤ ꯈꯨꯔꯥ ꯉꯥꯟꯕꯒꯤ ꯃꯤꯠꯌꯦꯡ ꯃꯈꯥꯗ ꯐꯥꯔꯝꯁꯦ ꯇꯧꯖꯈꯤꯕꯅꯤ ꯌꯥꯝ ꯐꯕ ꯈꯨꯟꯅꯥꯏꯁꯤꯒꯤ ꯌꯥꯝ ꯀꯥꯟꯅꯒꯗꯕ ꯋꯥꯈꯜꯂꯣꯟꯅꯤ ꯍꯥꯏꯖꯅꯤꯡꯉꯤ ꯑꯩꯈꯣꯏꯒꯤ ꯏꯌꯥꯝꯕ ꯉꯥꯟꯕꯗ ꯋꯥ ꯑꯝꯇꯪ ꯉꯥꯡꯖꯒꯦ ꯍꯣꯏ ꯍꯪꯕꯤꯌꯨ ꯑꯩꯈꯣꯏꯒꯤ ꯏꯔꯝꯗꯝꯁꯦ ꯗ꯭ꯔꯒ ꯐ꯭ꯔꯤ ꯑꯣꯏꯍꯜꯂꯁꯦ ꯍꯥꯏꯔꯒꯗꯤ ꯀꯔꯝꯕ ꯄꯥꯝꯕꯩꯅ ꯑꯣꯏꯍꯟꯕ ꯉꯝꯅꯤ ꯈꯟꯕꯤꯒꯦ ꯁꯦꯟꯗꯣꯡꯒꯤꯗꯃꯛ ꯗ꯭ꯔꯒꯄꯨ ꯕꯤꯖꯤꯅꯦꯁ ꯑꯣꯏꯅ ꯇꯧꯕꯤꯔꯤꯕ ꯂꯝꯗꯝꯁꯤꯗ ꯗ꯭ꯔꯒ ꯄꯨꯁꯤꯜꯂꯛꯏꯕ ꯄꯨꯝꯅꯃꯛꯁꯦ ꯂꯝꯗꯝꯁꯤꯒꯤ ꯂꯩꯉꯥꯛꯂꯣꯏ ꯑꯉꯝ ꯃꯊꯧ ꯄꯨꯂꯤꯁ ꯗꯤꯄꯥꯔꯠꯃꯦꯟ ꯃꯤꯆꯝ ꯃꯤꯌꯥꯝ ꯑꯩꯈꯣꯏ ꯄꯨꯝꯅꯃꯛꯅ ꯊꯃꯣꯏ ꯁꯦꯡꯅ ꯊꯤꯡꯃꯤꯟꯅꯔꯕ ꯃꯇꯝꯗ ꯁꯣꯏꯗꯅꯃꯛꯀꯤ ꯗ꯭ꯔꯒ ꯐ꯭ꯔꯤ ꯑꯣꯏꯔꯕ ꯃꯅꯤꯄꯨꯔ ꯍꯥꯏꯕꯗꯣ ꯑꯣꯏꯅꯤꯅ ꯈꯜꯂꯤ ꯌꯥꯝ ꯆꯨꯝꯃꯕ ꯋꯥꯈꯜꯂꯣꯟꯅꯤ ꯑꯗꯨꯗꯤ ꯁꯣꯁꯤꯌꯦꯜ ꯋꯦꯜꯐꯦꯌꯔ ꯗꯤꯄꯥꯔꯠꯃꯦꯟꯠꯀ ꯈꯨꯠꯁꯝꯅꯗꯨꯅ ꯗ꯭ꯔꯒ ꯐ꯭ꯔꯤ ꯑꯣꯏꯔꯕ ꯂꯝꯗꯝ ꯑꯃ ꯑꯣꯏꯅꯅꯕ ꯃꯤꯄꯨꯝ ꯈꯨꯗꯤꯡꯗ ꯑꯦꯋꯥꯔꯅꯦꯁ ꯑꯃ ꯄꯤꯃꯤꯟꯅꯔꯁꯦ ꯇꯨꯡꯒꯤ ꯌꯨꯝꯕꯤꯔꯦꯜ ꯑꯣꯏꯔꯛꯀꯗꯕ ꯅꯍꯥꯔꯣꯟꯁꯤꯡꯒꯤ ꯄꯨꯟꯁꯤ ꯗ꯭ꯔꯒꯀꯤ ꯈꯌꯥꯠꯇꯒꯤ ꯀꯟꯃꯤꯟꯅꯔꯁꯦ ꯏꯔꯝꯗꯝꯁꯤꯗ ꯗ꯭ꯔꯒꯀꯤ ꯃꯇꯤꯛ ꯃꯌꯥꯏ ꯆꯠꯍꯜꯂꯁꯦ